ꯀꯅꯦꯛ ꯅ꯭ꯌꯨꯁ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯑꯒꯁ 2024ꯗ ꯐꯣꯔꯃꯔ ꯄ꯭ꯔꯥꯏꯝ ꯃꯤꯅꯤꯁꯇꯔ ꯁꯦꯈ ꯍꯁꯤꯅꯥꯕꯨ ꯄꯥꯋꯔꯗꯒꯤ ꯁꯥꯏꯗꯂꯥꯏꯟ ꯇꯧꯈ꯭ꯔꯕ ꯃꯇꯨꯡꯗ, ꯏꯟꯇꯔꯤꯝ PM Mohammad ꯌꯨꯅꯨꯁꯅ ꯁꯦꯈ ꯍꯁꯤꯅꯥꯒꯤ ꯇꯦꯅ꯭ꯌꯨꯔꯗ ꯊꯣꯛꯈꯤꯕ ꯑꯣꯠꯄ ꯅꯩꯕꯒꯤ ꯊꯧꯗꯣꯛꯁꯤꯡꯒꯤ ꯔꯤꯚ꯭ꯌꯨꯒꯤꯗꯃꯛ ꯁ꯭ꯄꯦꯁꯦꯜ ꯇ꯭ꯔꯤꯕ꯭ꯌꯨꯅꯦꯜ ꯁꯦꯝꯈꯤ꯫ ꯃꯇꯝ ꯑꯗꯨꯗꯒꯤ ꯃꯁꯤꯒꯤ ꯔꯤꯖꯜꯠ ꯀꯔꯤ ꯑꯣꯏꯒꯅꯤ ꯍꯥꯏꯕ ꯃꯌꯦꯛ ꯁꯦꯡꯈꯤ꯫ ꯅꯕꯦꯝꯕꯔ 17ꯇ ꯃꯁꯤꯃꯛ ꯊꯣꯛꯈꯤ, ꯃꯗꯨꯗꯤ ꯇ꯭ꯔꯤꯕ꯭ꯌꯨꯅꯦꯜꯅ ꯙꯥꯀꯥꯗ ꯐꯣꯔꯃꯔ ꯄ꯭ꯔꯥꯏꯝ ꯃꯤꯅꯤꯁꯇꯔ ꯍꯁꯤꯅꯥ ꯑꯃꯗꯤ ꯃꯍꯥꯛꯀꯤ ꯐꯣꯔꯃꯔ ꯍꯣꯝ ꯃꯤꯅꯤꯁꯇꯔ ꯑꯁꯗꯨꯖꯃꯥꯟ ꯈꯥꯟ ꯀꯃꯜꯕꯨ ꯀ꯭ꯔꯥꯏꯝ ꯑꯦꯒꯦꯟꯁ ꯍ꯭ꯌꯨꯃꯦꯅꯤꯇꯤꯒꯤ ꯃꯔꯥꯜꯗ ꯀꯟꯚꯤꯛ ꯄꯤꯗꯨꯅ ꯁꯤꯕꯒꯤ ꯆꯩꯔꯥꯛ ꯄꯤꯈꯤ꯫ ꯇ꯭ꯔꯤꯕ꯭ꯌꯨꯅꯦꯜꯒꯤ ꯗꯤꯁꯤꯖꯟ ꯑꯁꯤꯒꯤ ꯃꯇꯨꯡꯗ ꯕꯪꯒ꯭ꯂꯥꯗꯦꯁꯀꯤ ꯐꯤꯕꯝ ꯇꯦꯟꯁꯟ ꯑꯣꯏꯔꯤ꯫ ꯂꯩꯕꯥꯛ ꯄꯨꯝꯕꯗ ꯍꯁꯤꯅꯥꯒꯤ ꯁꯄꯣꯔꯇꯔꯁꯤꯡꯅ ꯗꯤꯁꯤꯖꯟ ꯑꯁꯤꯒꯤ ꯃꯥꯌꯣꯛꯇ ꯄ꯭ꯔꯣꯇꯦꯁ ꯇꯧꯅꯔꯤ꯫ ꯇ꯭ꯔꯤꯕ꯭ꯌꯨꯅꯦꯜꯒꯤ ꯑꯣꯔꯗꯔ ꯑꯁꯤꯒꯤ ꯍꯦꯛ ꯃꯇꯨꯡꯗ ꯕꯪꯒ꯭ꯂꯥꯗꯦꯁꯀꯤ ꯃꯤꯅꯤꯁꯇ꯭ꯔꯤ ꯑꯣꯐ ꯑꯦꯛꯁꯇꯔꯅꯦꯜ ꯑꯦꯐꯤꯌꯔꯁꯅ ꯚꯥꯔꯠ ꯁꯔꯀꯥꯔꯗ ꯔꯤꯀ꯭ꯋꯦꯁ ꯇꯧꯈꯤ, ꯃꯗꯨꯗꯤ ꯐꯣꯔꯃꯔ ꯄ꯭ꯔꯥꯏꯝ ꯃꯤꯅꯤꯁꯇꯔ ꯍꯁꯤꯅꯥꯕꯨ ꯕꯪꯒ꯭ꯂꯥꯗꯦꯁꯇ ꯁꯤꯟꯅꯧ꯫ ꯚꯥꯔꯠ ꯑꯁꯨꯝꯅ ꯇꯧꯗ꯭ꯔꯕꯗꯤ ꯃꯁꯤ ꯐ꯭ꯔꯦꯟꯂꯤ ꯕꯤꯍꯦꯕꯤꯌꯔ ꯑꯣꯏꯅ ꯂꯧꯔꯣꯏ ꯑꯃꯗꯤ ꯖꯁꯇꯤꯁꯀꯤ ꯃꯥꯌꯣꯛꯇꯅꯤ ꯍꯥꯏꯅ ꯂꯧꯒꯅꯤ꯫ ꯑꯗꯨꯒ ꯚꯥꯔꯠꯇ ꯑꯦꯛꯖꯥꯏꯜꯒꯤ ꯄꯨꯟꯁꯤ ꯂꯦꯜꯂꯤꯕꯤ ꯍꯁꯤꯅꯥꯅ ꯇ꯭ꯔꯤꯕ꯭ꯌꯨꯅꯦꯜꯒꯤ ꯗꯤꯁꯤꯖꯟ ꯑꯁꯤꯕꯨ ꯐꯣꯜꯁ ꯗꯤꯁꯤꯖꯟ ꯑꯃꯗꯤ ꯄꯣꯂꯤꯇꯤꯀꯦꯜ ꯃꯣꯇꯤꯚꯅꯤ ꯍꯥꯏꯔꯤ꯫ ꯚꯥꯔꯠꯅ ꯏꯁꯨ ꯑꯁꯤꯗ ꯌꯥꯝꯅ ꯕꯦꯂꯦꯟꯁ ꯑꯣꯏꯕ ꯔꯦꯁꯄꯣꯟꯁ ꯄꯤꯔꯤ꯫ ꯑꯗꯨꯕꯨ ꯂꯥꯛꯂꯤꯕ ꯋꯥꯍꯪꯗꯤ, ꯚꯥꯔꯠꯅ ꯍꯁꯤꯅꯥꯕꯨ ꯕꯪꯒ꯭ꯂꯥꯗꯦꯁꯇ ꯁꯤꯟꯅꯒꯗ꯭ꯔꯥ, ꯍꯁꯤꯅꯥꯕꯨ ꯐꯥંꯁꯤ ꯄꯤꯒꯗ꯭ꯔꯥ, ꯃꯍꯥꯛꯀꯤ ꯅꯥꯛꯇ ꯑꯣꯞꯁꯟ ꯀꯔꯤ ꯂꯩꯕꯒꯦ, ꯅꯠꯇ꯭ꯔꯒ ꯁꯦꯈ ꯍꯁꯤꯅꯥꯕꯨ ꯆꯪꯖꯐꯝ ꯄꯤꯗꯨꯅ ꯚꯥꯔꯠ ꯕꯪꯒ꯭ꯂꯥꯗꯦꯁꯀ ꯌꯦꯛꯅꯕ ꯍꯦꯟꯒꯠꯍꯟꯒꯗ꯭ꯔꯥ ꯍꯥꯏꯕꯁꯤꯅꯤ꯫ ꯁꯦꯈ ꯍꯁꯤꯅꯥꯒꯤ ꯅꯥꯛꯇ ꯂꯩꯔꯤꯕ ꯑꯍꯥꯟꯕ ꯑꯣꯞꯁꯟ, ꯍꯁꯤꯅꯥ ꯗꯤꯁꯤꯖꯟ ꯑꯁꯤꯒꯤ ꯃꯥꯌꯣꯛꯇ ꯅꯨꯃꯤꯠ 30ꯅꯤꯒꯤ ꯃꯇꯨꯡꯗ ꯁꯔꯦꯟꯗꯔ ꯇꯧꯗ꯭ꯔꯤꯕ ꯅꯠꯇ꯭ꯔꯒ ꯐꯥꯗ꯭ꯔꯤꯕ ꯐꯥꯎꯕ ꯑꯄꯤꯜ ꯇꯧꯕ ꯌꯥꯗꯦ꯫ ꯍꯥꯏꯕꯗꯤ ꯃꯍꯥꯛꯀꯤ ꯅꯥꯛꯇ ꯏꯟꯇꯔꯅꯦꯁꯅꯦꯜ ꯀ꯭ꯔꯥꯏꯝ ꯇ꯭ꯔꯤꯕ꯭ꯌꯨꯅꯦꯜ ꯕꯪꯒ꯭ꯂꯥꯗꯦꯁꯀꯤ ꯗꯤꯁꯤꯖꯟ ꯑꯁꯤꯕꯨ ꯆꯦꯂꯦꯟꯖ ꯇꯧꯅꯅꯕ ꯃꯇꯝ ꯗꯤꯁꯦꯝꯕꯔ 17, 2025 ꯐꯥꯎꯕꯅꯤ꯫ ꯀꯔꯤꯒꯨꯝꯕ ꯁꯦꯈ ꯍꯁꯤꯅꯥ ꯍꯥꯏꯔꯤꯕ ꯇꯥꯔꯤꯛ ꯑꯁꯤ ꯐꯥꯎꯕ ꯕꯪꯒ꯭ꯂꯥꯗꯦꯁꯀꯤ ꯀꯣꯔꯠ ꯑꯃꯗ ꯁꯔꯦꯟꯗꯔ ꯇꯧꯗ꯭ꯔꯕꯗꯤ ꯅꯠꯇ꯭ꯔꯒ ꯑꯦꯔꯦꯁ ꯇꯧꯍꯟꯗ꯭ꯔꯕꯗꯤ ꯑꯄꯤꯜꯒꯤ ꯂꯤꯒꯦꯜ ꯔꯥꯏꯠꯁ ꯃꯁꯥ ꯃꯊꯟꯇ ꯂꯣꯏꯈꯤꯒꯅꯤ꯫ ꯑꯗꯨꯕꯨ ꯍꯧꯖꯤꯛ ꯑꯣꯏꯔꯤꯕ ꯕꯪꯒ꯭ꯂꯥꯗꯦꯁꯀꯤ ꯐꯤꯕꯝ ꯑꯁꯤꯗ ꯑꯋꯥꯃꯤ ꯂꯤꯒꯀꯤ ꯂꯤꯗꯔꯁꯤꯡꯕꯨ ꯈꯟ ꯈꯟꯗꯨꯅ ꯇꯥꯔꯒꯦꯠ ꯇꯧꯔꯤ꯫ ꯁꯦꯈ ꯍꯁꯤꯅꯥꯅ ꯗꯤꯁꯤꯖꯟ ꯑꯁꯤꯕꯨ ꯑꯔꯥꯟꯕꯅꯤ ꯍꯥꯏꯔꯤꯕꯅꯤꯅ ꯃꯍꯥꯛ ꯕꯪꯒ꯭ꯂꯥꯗꯦꯁꯇ ꯆꯠꯇꯨꯅ ꯁꯔꯦꯟꯗꯔ ꯇꯧꯕꯒꯤ ꯔꯤꯁꯛ ꯂꯧꯕꯒꯤ ꯆꯥꯟꯁ ꯂꯩꯇꯕꯒ ꯃꯥꯟꯅꯔꯤ꯫ ꯁꯦꯈ ꯍꯁꯤꯅꯥꯒꯤ ꯅꯥꯛꯇ ꯑꯅꯤꯁꯨꯕ ꯑꯣꯞꯁꯟ, ꯇ꯭ꯔꯤꯕ꯭ꯌꯨꯅꯦꯜꯒꯤ ꯗꯤꯁꯤꯖꯟꯒꯤ ꯔꯦꯁꯄꯣꯟꯁꯇ ꯍꯁꯤꯅꯥꯅ ꯃꯍꯥꯛꯀꯤ ꯃꯊꯛꯇ ꯁꯤꯔꯤꯕ ꯃꯔꯥꯜꯁꯤꯡ ꯑꯁꯤꯕꯨ ꯃꯤꯆꯪ ꯃꯤꯈꯥꯏ ꯅꯥꯏꯕ ꯑꯃꯗꯤ ꯄꯣꯂꯤꯇꯤꯀꯦꯜ ꯃꯣꯇꯤꯚꯦꯠꯅꯤ ꯍꯥꯏꯗꯨꯅ ꯗꯤꯅꯥꯏ ꯇꯧꯔꯤ ꯑꯃꯗꯤ ꯃꯁꯤ ꯍꯥꯏꯔꯤ ꯃꯗꯨꯗꯤ ꯗꯤꯁꯤꯖꯟ ꯑꯁꯤ ꯑꯟꯑꯣꯊꯣꯔꯥꯏꯖ ꯇ꯭ꯔꯤꯕ꯭ꯌꯨꯅꯦꯜꯅ ꯄꯤꯕꯅꯤ ꯑꯃꯗꯤ ꯃꯁꯤ ꯑꯟꯏꯂꯦꯛꯇꯦꯗ ꯒꯣꯔꯃꯦꯟꯅ ꯁꯦꯝꯈꯤꯕꯅꯤ ꯑꯃꯗꯤ ꯃꯁꯤꯒꯤ ꯄ꯭ꯔꯁꯤꯗꯦꯟꯠ ꯑꯣꯏꯔꯤ ꯃꯁꯤꯒꯤ ꯅꯥꯛꯇ ꯗꯦꯃꯣꯀ꯭ꯔꯦꯇꯤꯛ ꯃꯦꯟꯗꯦꯠ ꯂꯩꯇꯦ꯫ ꯃꯁꯤꯅ ꯃꯌꯦꯛ ꯁꯦꯡꯅ ꯇꯥꯛꯂꯤ ꯃꯗꯨꯗꯤ ꯑꯍꯥꯟꯕ ꯑꯣꯞꯁꯟ ꯑꯁꯤꯕꯨꯗꯤ ꯍꯁꯤꯅꯥꯅ ꯈꯜꯂꯣꯏꯗꯧꯔꯤ꯫ ꯃꯍꯥꯛꯀꯤ ꯅꯥꯛꯇ ꯂꯩꯔꯤꯕ ꯑꯇꯣꯞꯄ ꯑꯣꯞꯁꯟꯗꯤ ꯃꯍꯥꯛ ꯚꯥꯔꯠꯇ ꯃꯈꯥ ꯇꯥꯅ ꯂꯩꯕꯅꯤ ꯑꯃꯗꯤ ꯚꯥꯔꯠ ꯁꯔꯀꯥꯔꯗ ꯐꯤꯚꯝ ꯑꯃꯠꯇꯗ ꯃꯍꯥꯛꯄꯨ ꯕꯪꯒ꯭ꯂꯥꯗꯦꯁꯇ ꯁꯤꯟꯅꯗꯅꯕ ꯑꯥꯁꯥ ꯊꯝꯕꯅꯤ꯫ ꯑꯗꯨꯕꯨ ꯕꯪꯒ꯭ꯂꯥꯗꯦꯁꯀꯤ ꯏꯟꯇꯔꯤꯝ ꯒꯣꯔꯃꯦꯟꯅ ꯁꯦꯈ ꯍꯁꯤꯅꯥ ꯑꯃꯗꯤ ꯐꯣꯔꯃꯔ ꯍꯣꯝ ꯃꯤꯅꯤꯁꯇꯔ ꯑꯁꯗꯨꯖꯃꯥꯟ ꯈꯥꯟ ꯀꯃꯥꯜꯕꯨ ꯈꯨꯗꯛꯇ ꯈꯨꯠꯁꯤꯟꯅꯅꯕ ꯚꯥꯔꯠꯇ ꯔꯤꯀ꯭ꯋꯦꯁ ꯇꯧꯈꯤ꯫ ꯕꯪꯒ꯭ꯂꯥꯗꯦꯁꯀꯤ ꯑꯦꯛꯁꯇꯔꯅꯦꯜ ꯑꯦꯐꯤꯌꯔꯁꯅ ꯍꯥꯏ, ꯕꯪꯒ꯭ꯂꯥꯗꯦꯁ ꯑꯃꯗꯤ ꯚꯥꯔꯠꯀꯤ ꯅꯥꯛꯇ ꯂꯩꯔꯤꯕ ꯕꯥꯏꯂꯦꯇꯔꯦꯜ ꯑꯦꯛꯁꯇ꯭ꯔꯥꯗꯤꯁꯟ ꯑꯦꯒ꯭ꯔꯤꯃꯦꯟꯠꯀꯤ ꯃꯇꯨꯡ ꯏꯟꯅ ꯃꯔꯥꯜ ꯂꯩꯔꯕ ꯃꯈꯣꯏ ꯑꯅꯤꯕꯨ ꯇ꯭ꯔꯥꯟꯁꯐꯔ ꯇꯧꯕꯗ ꯅ꯭ꯌꯨ ꯗꯦꯜꯂꯤꯒꯤ ꯇꯉꯥꯏꯐꯗꯕ ꯔꯦꯁꯄꯣꯟꯁꯤꯕꯤꯂꯤꯇꯤꯅꯤ꯫ ꯃꯁꯤꯒꯤ ꯃꯇꯨꯡꯗ ꯚꯥꯔꯠꯀꯤ ꯑꯦꯛꯁꯇꯔꯅꯦꯜ ꯑꯦꯐꯤꯌꯔꯁ ꯃꯤꯅꯤꯁꯇ꯭ꯔꯤꯒꯤ ꯃꯥꯏꯀꯩꯗꯒꯤ ꯂꯥꯛꯈꯤꯕ ꯁ꯭ꯇꯦꯠꯃꯦꯟꯗ ꯃꯁꯤ ꯍꯥꯏꯔꯤ ꯃꯗꯨꯗꯤ ꯚꯥꯔꯠꯅ ꯐꯣꯔꯃꯔ PM ꯁꯦꯈ ꯍꯁꯤꯅꯥꯒ ꯃꯔꯤ ꯂꯩꯅꯅ ꯕꯪꯒ꯭ꯂꯥꯗꯦꯁꯀꯤ ꯏꯟꯇꯔꯅꯦꯁꯅꯦꯜ ꯀ꯭ꯔꯥꯏꯝꯁ ꯇ꯭ꯔꯤꯕ꯭ꯌꯨꯅꯦꯜꯅ ꯄꯤꯈꯤꯕ ꯗꯤꯁꯤꯖꯟ ꯑꯁꯤꯗ ꯄꯨꯛꯅꯤꯡ ꯆꯤꯡꯁꯤꯜꯂꯤ꯫ ꯅꯛꯅꯕ ꯌꯨꯝꯂꯣꯟꯅꯕ ꯂꯩꯕꯥꯛ ꯑꯣꯏꯕꯅ ꯕꯪꯒ꯭ꯂꯥꯗꯦꯁꯀꯤ ꯃꯤꯁꯤꯡꯒꯤ ꯏꯟꯇꯔꯦꯁ, ꯃꯁꯤꯗ ꯃꯈꯣꯏꯒꯤ ꯂꯩꯕꯥꯛꯀꯤ ꯄꯤꯁ, ꯗꯦꯃꯣꯀ꯭ꯔꯦꯁꯤ, ꯏꯟꯀ꯭ꯂꯨꯁꯤꯚꯅꯦꯁ ꯑꯃꯗꯤ ꯁ꯭ꯇꯦꯕꯤꯂꯤꯇꯤ ꯌꯥꯎꯅ ꯚꯥꯔꯠꯅ ꯀꯃꯤꯇꯦꯗ ꯑꯣꯏ꯫ ꯍꯤꯔꯝ ꯑꯁꯤꯗ ꯁ꯭ꯇꯦꯛꯍꯣꯜꯗꯔꯁꯤꯡ ꯄꯨꯝꯕꯒ ꯀꯟꯁꯇ꯭ꯔꯛꯇꯤꯚ ꯑꯣꯏꯕ ꯇꯣꯛ ꯀꯟꯇꯤꯅ꯭ꯌꯨ ꯇꯧꯒꯅꯤ꯫ ꯑꯁꯨꯝꯅ ꯕꯪꯒ꯭ꯂꯥꯗꯦꯁꯀꯤ ꯐꯣꯔꯃꯔ PMꯕꯨ ꯕꯪꯒ꯭ꯂꯥꯗꯦꯁꯇ ꯈꯨꯠꯁꯤꯟꯅꯕꯒꯤ ꯏꯁꯨ ꯑꯁꯤ ꯌꯥꯝꯅ ꯁꯦꯟꯁꯤꯇꯤꯚ ꯑꯣꯏꯔꯤ꯫ ꯚꯥꯔꯠ ꯑꯁꯤꯒꯨꯝꯕ ꯈꯣꯡꯊꯥꯡ ꯑꯁꯤ ꯊꯥꯡꯗꯕ ꯌꯥꯏ꯫ ꯕꯪꯒ꯭ꯂꯥꯗꯦꯁꯀꯤ ꯗꯤꯃꯥꯟ ꯑꯁꯤꯗ ꯚꯥꯔꯠꯅ ꯀꯔꯤ ꯗꯤꯁꯤꯖꯟ ꯂꯧꯕꯒꯦ ꯍꯥꯏꯕꯗꯨ ꯉꯥꯏꯈꯤꯕ ꯇꯥꯔꯤ꯫ ꯚꯤꯗꯤꯑꯣ ꯑꯁꯤꯗ ꯉꯁꯤꯒꯤꯗꯤ ꯃꯇꯥꯡ ꯑꯁ꯭ꯋꯥꯏ ꯐꯥꯎꯕꯗꯪ꯫ ꯊꯥꯒꯠꯆꯔꯤ꯫